ꯏꯆꯥꯅꯨꯄꯤꯁꯦ ꯊꯥꯗꯣꯛꯄꯤꯒꯅꯨꯀꯣ꯫ ꯑꯩꯅ ꯁꯦꯟꯅꯕ ꯉꯝꯃꯣꯏ ꯍꯥꯏꯕ꯫ ꯗꯨꯀꯥꯟ ꯐꯝꯕꯩ ꯃꯍꯨꯠꯇ ꯑꯩꯈꯣꯏꯗ ꯁꯅꯥ ꯂꯨꯄꯥ ꯁꯦꯟꯅꯔꯒ ꯐꯝꯃ ꯂꯩꯕꯗꯤ ꯀꯩ ꯀꯥꯏ? ꯐꯖꯔꯦ, ꯍꯥꯏꯔꯣ, ꯍꯥꯏꯔꯣ꯫ ꯅꯪꯒꯤ ꯈꯪꯅꯕ ꯂꯩꯔꯝꯃꯣꯏ ꯍꯥꯏꯕꯁꯨ ꯈꯪꯉꯦꯕꯀꯣ ꯑꯩ꯫ ꯈꯪꯉꯦꯕ꯫ ꯑꯩꯈꯣꯏ ꯂꯨꯀꯣꯏꯕꯒꯨꯝꯕ꯫ ꯃꯁꯛ ꯁꯕꯦ ꯃꯥꯟꯗ꯭ꯔꯣ? ꯃꯌꯥꯝ ꯍꯧꯖꯤꯛ ꯌꯦꯡꯗꯣꯏꯁꯦ ꯀꯩꯅꯣ? ꯊꯣꯏꯕꯤ ꯊꯦꯡꯅꯔꯦ꯫ ꯀꯪꯂꯩ ꯀꯤꯡꯒꯤ ꯔꯦꯕꯤꯀꯥ꯫ ꯖꯨꯂꯤꯌꯥ꯫ ꯀꯕꯤꯂꯥ꯫ ꯃꯥꯔꯇꯤꯅꯥ꯫ ꯊꯣꯏꯕꯤ ꯍꯥꯏꯒꯦ ꯇꯧꯕ ꯍꯥꯏꯇꯥꯔꯦ꯫ ꯊꯣꯏꯕꯤ ꯊꯦꯡꯅꯖꯕꯤ ꯃꯥꯒꯤ ꯅꯤꯛꯅꯦꯝꯗꯀꯣ꯫ ꯑꯗꯨ ꯃꯌꯥꯝ ꯌꯦꯡꯃꯤꯟꯅꯔꯁꯦ꯫ ꯀꯩꯒꯤꯅꯣ ꯁꯤꯁꯦ? ꯈꯪꯗꯦ꯫ ꯂꯥꯏ ꯈꯨꯔꯨꯝꯕ ꯆꯠꯂꯦ꯫ ꯃꯣꯏꯔꯥꯡꯗꯅꯦ꯫ ꯑꯦ, ꯑꯗꯨꯗꯤ ꯌꯥꯗꯦ꯫ ꯀꯥꯎꯔꯝꯒꯗꯕꯅꯤ꯫ ꯊꯣꯏꯕꯤ ꯊꯦꯡꯅ, ꯃꯣꯏꯔꯥꯡꯗ ꯑꯣꯏꯔꯝꯃꯅꯤ ꯃꯣꯏ ꯊꯣꯏꯕꯤ ꯊꯦꯡꯅꯔꯦ ꯍꯥꯏꯁꯤꯗꯤ꯫ ꯃꯥꯏ ꯄ꯭ꯔꯦꯡꯈꯩꯁꯤꯗꯤ ꯃꯥꯗꯤ ꯀꯩꯅꯣ, ꯂꯩꯁꯥꯕꯤꯈꯩꯗ ꯆꯠ ꯆꯠ ꯇꯧꯕ ꯍꯥꯏꯇꯥꯔꯦ꯫ ꯑꯣ, ꯃꯣꯏꯔꯥꯡꯒꯤ꯫ ꯃꯣꯏꯔꯥꯡ ꯂꯥꯏ ꯍꯔꯥꯎꯕ ꯑꯣꯏꯗꯣꯏꯔꯥ? ꯃꯥꯅꯦ, ꯃꯣꯏꯔꯥꯡ ꯁꯨꯃꯥꯏꯅ ꯇꯧꯋꯦ꯫ ꯌꯥꯎꯔꯦ, ꯌꯥꯎꯔꯦ꯫ ꯂꯥꯏꯚ ꯇꯦꯂꯤꯀꯥꯁ ꯇꯧꯕꯤꯒꯅꯤ꯫ ꯃꯤ ꯃꯌꯥꯝ꯫ ꯃꯤ ꯃꯌꯥꯝ ꯉꯝ ꯈꯪꯗ꯭ꯔꯦ ꯍꯥꯏ꯫ ꯃꯤ ꯃꯌꯥꯝ ꯌꯥꯝꯃꯟꯗꯅ꯫ ꯌꯥꯝꯕꯖꯥꯠꯅꯤ꯫ ꯃꯩ ꯑꯣꯏꯕ ꯀꯩꯅꯣꯝ ꯇꯧꯋꯦ꯫ ꯀꯦꯟꯗꯜ ꯑꯃꯃꯝ ꯄꯥꯏ꯫ ꯀꯦꯟꯗꯜꯗꯣ ꯊꯥꯗꯔꯝꯃꯤꯕ꯫ ꯅꯥꯀꯟꯗ꯫ ꯍꯧꯗꯣꯔꯁꯦ꯫ ꯀꯟꯐꯤꯗꯦꯟꯁ ꯃꯥꯡꯕꯖꯥꯠꯅꯦ ꯃꯥ꯫ ꯑꯩꯈꯣꯏꯗꯤ ꯌꯨꯇꯨꯕꯀꯤ ꯚꯤꯗꯤꯑꯣ ꯂꯧꯋꯦꯕꯀꯣ꯫ ꯅꯪ ꯉꯁꯤ ꯌꯥꯝ ꯐꯖꯩꯌꯦꯕ ꯀꯣ꯫ ꯑꯗꯒꯤꯗꯤ ꯑꯣꯚꯔꯑꯣꯜ ꯂꯨꯛ ꯌꯥꯝ ꯐꯖꯩ ꯅꯪ꯫ ꯑꯗꯣ ꯐꯖꯔꯤ ꯃꯊꯛꯁꯤꯗꯩꯁꯤꯗꯀꯣ, ꯅꯪꯅ ꯑꯩꯉꯣꯟꯗ ꯅꯨꯡꯁꯤ ꯍꯥꯏꯔꯗꯤ ꯍꯦꯟꯅ ꯐꯖꯩ꯫ ꯚꯤꯗꯤꯑꯣ ꯂꯧꯔꯦꯕ ꯑꯗꯨ ꯀꯥꯏ꯫ ꯍꯥ? ꯃꯤ ꯌꯥꯝ ꯍꯥ? ꯂꯥꯛꯈ꯭ꯔꯦ꯫ ꯍꯥ, ꯀꯩꯅꯣꯝꯇ ꯍꯥꯏꯒꯦꯕ꯫ ꯀꯩꯅꯣ, ꯀꯩꯅꯣꯁꯦ, ꯏꯆꯥꯅꯨꯄꯤꯁꯦ ꯊꯥꯗꯣꯛꯄꯤꯒꯅꯨꯀꯣ꯫ ꯑꯩꯅ ꯁꯦꯟꯅꯕ ꯉꯝꯃꯣꯏ ꯍꯥꯏꯕ꯫ ꯊꯥꯗꯣꯛꯄꯤꯒꯅꯨ ꯍꯥꯏ꯫ ꯉꯥꯏꯈꯣ꯫ ꯑꯗꯣ, ꯉꯥꯏꯈꯣ꯫ ꯆꯦ, ꯉꯥꯏꯈꯣ, ꯑꯩ ꯀꯩꯅꯣꯝꯇ ꯍꯥꯏꯒꯦ꯫ ꯑꯩꯒꯤ ꯗꯨꯀꯥꯟ ꯐꯝꯃꯤ ꯅꯠꯇ꯭ꯔꯣ? ꯗꯨꯀꯥꯟ ꯐꯝꯕꯩ ꯃꯍꯨꯠꯇ ꯑꯩꯈꯣꯏꯗ ꯁꯅꯥ ꯂꯨꯄꯥ ꯁꯦꯟꯅꯔꯒ ꯐꯝꯃ ꯂꯩꯕꯗꯤ ꯀꯩ ꯀꯥꯏ? ꯐꯖꯔꯦ, ꯍꯥꯏꯔꯣ, ꯍꯥꯏꯔꯣ꯫ ꯅꯪ ꯀꯩꯅꯣꯝꯇ ꯍꯪꯒꯦ ꯌꯥꯕ꯭ꯔꯥ? ꯀꯩꯅꯣꯝꯇ ꯍꯪꯒꯦ ꯌꯥꯕ꯭ꯔꯥ? ꯃꯤꯡ ꯀꯩ ꯀꯧꯒꯦ? ꯍꯦꯟꯊꯣꯏ꯫ ꯕꯣꯏꯐ꯭ꯔꯦꯟꯒ ꯁꯥꯊꯤꯕ ꯑꯣꯏꯔꯝꯃꯗꯤ ꯐꯨꯕꯤꯔꯛꯇꯣꯏꯅꯦ꯫ ꯍꯦꯟꯊꯣꯏꯁꯦ ꯌꯥꯝ ꯐꯖꯩꯌꯦꯕꯀꯣ꯫ ꯑꯎꯕ ꯂꯣꯏ ꯉꯥꯎꯅ ꯇꯥꯔꯦ, ꯑꯗꯣ ꯑꯇꯩ ꯉꯥꯎꯗ꯭ꯔꯤꯉꯩꯗ ꯑꯩꯅ ꯉꯥꯎꯔꯦ꯫ ꯆꯩ ꯆꯥꯔꯦ꯫ ꯑꯃ ꯌꯦꯡꯒꯦ꯫ ꯀꯩꯅꯣ ꯍꯪꯒꯦ ꯇꯧꯅꯦꯕ ꯁꯤꯁꯇꯔꯗꯀꯣ꯫ ꯁꯤꯁꯇꯔꯁꯦ ꯃꯤꯡ ꯀꯩ ꯀꯧꯒꯦ? ꯀꯥꯏꯗꯩꯅꯣ ꯑꯗꯨꯒ? ꯗꯣꯂꯤ ꯆꯥꯟꯗꯄꯨꯔ ꯀꯣ꯫ ꯑꯗꯣ ꯁꯤꯗꯩꯁꯦ ꯏꯁꯩ ꯌꯦꯡꯕ ꯂꯥꯛꯏꯔꯕ? ꯂꯥꯏ ꯈꯨꯔꯨꯝꯕ ꯂꯥꯛꯄ꯫ ꯑꯗꯣ ꯏꯆꯝ ꯆꯝꯅ ꯁꯨꯝ ꯀꯣꯏꯁꯟ ꯃꯆꯥ ꯃꯆꯥ ꯍꯪꯖꯒꯦꯕꯀꯣ꯫ ꯅꯪꯁꯦ ꯌꯥꯝ ꯐꯖꯅ ꯎꯏꯌꯦꯕꯀꯣ, ꯌꯥꯝ ꯐꯖꯩꯌꯦꯕꯀꯣ ꯑꯩ ꯃꯤꯠꯇꯀꯣ꯫ ꯑꯁꯦꯡꯕꯒꯤ ꯑꯩ ꯃꯤꯠꯇ ꯌꯥꯝ ꯐꯖꯩ꯫ ꯑꯗꯨꯗꯨꯒ ꯅꯪꯒꯤ ꯈꯪꯅꯕ ꯂꯩꯔꯝꯃꯣꯏ ꯍꯥꯏꯕꯁꯨ ꯈꯪꯉꯦꯕꯀꯣ ꯑꯩ꯫ ꯈꯪꯉꯦꯕ꯫ ꯑꯩꯈꯣꯏ ꯂꯨꯀꯣꯏꯕꯒꯨꯝꯕ꯫ ꯃꯁꯛ ꯁꯚꯦ ꯃꯥꯟꯗ꯭ꯔꯣ? ꯀꯥꯔꯟ ꯈꯨꯇꯥꯗꯣ꯫ ꯀꯩ ꯍꯥꯏꯔꯤꯕ? ꯀꯤꯕꯨ ꯀꯤꯔꯦ ꯃꯥꯜꯂꯦ, ꯆꯦꯟꯈ꯭ꯔꯦ꯫ ꯃꯣꯏꯔꯥꯡ ꯊꯣꯏꯕꯤ ꯑꯁꯦꯡꯕꯗꯤ ꯁꯤꯗ ꯂꯩꯔꯦ ꯅꯍꯥꯏ꯫ ꯑꯁ, ꯃꯥ ꯂꯥꯎꯔꯤꯁꯦ꯫ ꯅꯨꯄꯤꯗ ꯃꯨꯟꯅ ꯌꯦꯡꯕ ꯉꯝꯗꯕ, ꯑꯗꯒꯤ ꯅꯨꯄꯤꯒ ꯋꯥꯔꯤ ꯁꯥꯟꯅꯔꯀꯥꯟꯗ ꯌꯥꯝ ꯀꯤꯕ ꯃꯤꯗꯣ, ꯑꯗꯨ ꯀꯤꯔꯣꯏꯒꯦ ꯍꯥꯏ ꯇꯥꯔꯗꯤ, ꯃꯃꯤꯠꯇ ꯌꯦꯡꯗꯕꯤꯗꯀꯣ, ꯃꯥꯒꯤ ꯂꯥꯏꯕꯛꯇ ꯌꯦꯡꯉꯣꯕ꯫ ꯅꯨꯄꯤꯗꯨꯒꯤ ꯂꯥꯏꯕꯛꯇ ꯃꯁꯛꯁꯦ ꯀꯟꯐꯤꯗꯦꯟꯁ ꯌꯥꯎꯗꯕ꯫ ꯃꯉꯣꯟꯗ꯫ ꯑꯗꯨꯅꯦ ꯑꯩ ꯉꯁꯤ ꯍꯥꯏꯅꯤꯡꯉꯤꯁꯦ, ꯁꯤꯁꯦꯃ ꯅꯣꯏ ꯈꯪꯖꯤꯜꯂꯨꯀꯣ꯫ ꯃꯥꯁꯨ ꯇꯧꯕ ꯃꯥꯜꯂꯦ꯫ ꯃꯥ ꯑꯗꯨꯝ ꯇꯧꯔ ꯃꯥ ꯇꯧꯔꯦ ꯑꯗꯨꯝ ꯇꯧꯕꯅꯦ꯫ ꯁꯤꯁꯇꯔ, ꯀꯩ ꯃꯤꯡ ꯀꯧꯒꯦ? ꯃꯤꯡ ꯍꯥꯏꯗꯣꯛꯄ ꯌꯥꯗꯤꯌꯦ? ꯐꯥꯒꯤ ꯅꯠꯇꯦ, ꯁꯨꯝ ꯈꯪꯅꯤꯡꯗꯅ ꯇꯧꯕꯅꯦꯕ, ꯃꯤꯡ ꯀꯩ ꯀꯧꯒꯦꯕ? ꯅꯪ ꯌꯥꯝ ꯐꯖꯅ ꯎꯏꯌꯦꯕꯀꯣ, ꯌꯥꯝ ꯐꯖꯩꯌꯦꯕ꯫ ꯑꯗꯣ ꯅꯉꯣꯟꯗ ꯀꯩꯅꯣꯝꯇꯪꯒ ꯍꯥꯞꯄꯗꯤ ꯌꯥꯝ ꯐꯖꯅꯤ, ꯍꯥꯞꯄ ꯌꯥꯒꯗ꯭ꯔꯥ? ꯃꯥꯏ ꯌꯨꯝꯅꯥꯛꯂꯣ ꯀꯩꯅꯣ? ꯈꯖꯤꯡ ꯑꯝꯇꯪ ꯍꯥꯞꯄꯒꯦ꯫ ꯁꯤ ꯀꯥꯏꯗ ꯄꯨ ꯂꯥꯛꯑꯦ ꯁꯤꯅ? ꯀꯥꯏꯗ ꯄꯨꯔꯛꯏꯅꯣ? ꯌꯦꯡꯗꯣ꯫ ꯚꯥꯏ, ꯚꯥꯏ, ꯀꯠ ꯃꯇꯦꯛ ꯍꯥꯞꯄ꯫ ꯏꯉꯥꯎ ꯉꯥꯎꯔꯦ ꯃꯁꯥꯁꯦ꯫ ꯍꯧꯖꯤꯛꯇꯤ ꯀꯃꯥꯏꯅ ꯇꯧꯏ? ꯌꯥꯝ ꯅꯨꯡꯉꯥꯏ, ꯌꯥꯝ ꯅꯣꯛꯈ꯭ꯔꯦ꯫ ꯑꯗꯨꯒ ꯃꯥꯒꯤ ꯀꯔꯦꯖꯇꯣ ꯌꯥꯝ ꯀꯩꯅꯣ ꯇꯧꯔꯦꯀꯣ꯫ ꯍꯦꯟꯅ ꯂꯥꯏꯕꯛ ꯊꯦꯡꯉꯣ ꯍꯥꯏꯗꯣ ꯃꯌꯥꯝ ꯈꯪꯗꯕ ꯌꯥꯎꯔꯗꯤ꯫ Thank you. ꯈꯪꯖꯤꯜꯂꯣ, ꯌꯦꯡꯉꯣ꯫ ꯈꯪꯖꯤꯜꯂꯣ, ꯀꯥꯟꯅꯔꯒꯅꯤ꯫ ꯑꯗꯨꯒ ꯀꯩ ꯀꯩ ꯍꯥꯏꯅꯤꯡꯕ ꯂꯩ ꯑꯇꯩꯗꯤ? ꯑꯗꯨꯝ ꯅꯣꯛꯍꯜꯂꯦ, ꯅꯨꯡꯉꯥꯏ꯫ ꯅꯣꯛꯄ ꯅꯨꯡꯉꯥꯏ꯫ ꯑꯦꯟꯇꯔꯇꯦꯟꯃꯦꯟ ꯀꯣ꯫ ꯄ꯭ꯔꯦꯡ ꯍꯥꯏꯁꯦ ꯅꯨꯡꯉꯥꯏ, ꯑꯗꯨꯝ ꯌꯦꯡꯕꯗ ꯑꯗꯨꯝ꯫ ꯑꯗꯨꯒ ꯃꯌꯥꯝꯅ ꯚꯤꯗꯤꯑꯣꯁꯤ ꯅꯨꯡꯉꯥꯏꯕꯤꯔꯒꯗꯤ ꯂꯥꯏꯛ ꯇꯧꯕꯤꯔꯝꯃꯣ, ꯁꯕꯁꯀ꯭ꯔꯥꯏꯕꯁꯨ ꯇꯧꯕꯤꯔꯝꯃꯣ꯫ ꯃꯌꯥꯝꯅ ꯔꯤꯌꯦꯛꯁꯟ ꯇꯧꯍꯟꯅꯤꯡꯕ ꯚꯤꯗꯤꯑꯣ ꯂꯩꯔꯒꯗꯤ ꯀꯃꯦꯟ ꯇꯧꯕꯤꯔꯝꯃꯣ, ꯔꯤꯌꯦꯛꯁꯟ ꯇꯧꯅꯕ ꯍꯣꯠꯅꯖꯒꯦ꯫ ꯑꯗꯨꯒ ꯉꯁꯤꯒꯤ ꯃꯇꯥꯡ ꯑꯁꯤ ꯂꯣꯏꯁꯤꯟꯖꯔꯒꯦ꯫ Dancing, dancing the fire, fire. I like to see how you move, darling. Oh, baby, please, you look so flawless. Wanna know all your secrets hiding.